ꯔꯥꯙꯦ ꯔꯥꯙꯦ꯫ ꯍꯌꯦꯡ ꯎꯃꯥꯅꯟꯗ꯫ Hello everyone, welcome back to my another video. ꯉꯁꯤꯒꯤ ꯑꯩꯒꯤ ꯚꯤꯗꯤꯑꯣꯗ ꯃꯌꯥꯝꯕꯨ ꯇꯔꯥꯝꯅ ꯈꯨꯔꯨꯝꯖꯔꯤ꯫ ꯑꯗꯣ ꯍꯧꯖꯤꯛ ꯑꯩ ꯔꯤꯁꯦꯟꯠꯂꯤ ꯒꯨꯍꯥꯇꯤꯗ ꯂꯩ, ꯂꯥꯛꯏ, ꯒꯨꯍꯥꯇꯤꯗ ꯂꯩ꯫ ꯑꯗꯣ ꯉꯔꯥꯡ ꯂꯥꯛꯄꯅꯦ, ꯑꯩꯈꯣꯏ ꯏꯃꯥꯟꯅꯕꯤ ꯑꯍꯨꯝꯒ ꯑꯩꯒ ꯊꯥꯔꯒ ꯃꯔꯤ ꯂꯥꯛꯄꯅꯦ꯫ ꯑꯗꯣ ꯑꯩꯈꯣꯏ ꯂꯥꯛꯏꯕ ꯃꯔꯝꯁꯤꯗꯤ ꯑꯩꯈꯣꯏꯅ ꯀꯨꯏꯔꯦ ꯄ꯭ꯂꯦꯅꯤꯡ ꯁꯤꯟꯅꯩꯁꯦ, ꯁꯨꯃꯥꯏꯅ ꯒꯨꯍꯥꯇꯤꯗ ꯀꯣꯏꯕ ꯆꯠꯀꯅꯤ ꯍꯥꯏꯕꯁꯦ꯫ ꯑꯗꯣ ꯉꯁꯤꯗꯤ ꯂꯥꯛꯑꯦ, ꯆꯠꯂꯨꯔꯅꯤ꯫ ꯑꯗꯣ ꯑꯩꯈꯣꯏꯅ ꯉꯁꯤ ꯆꯠꯇꯣꯏꯁꯦ ꯒꯨꯍꯥꯇꯤ ꯎꯂꯨꯕꯥꯔꯤ ꯏꯁꯀꯣꯟ ꯇꯦꯝꯄꯜꯗꯅꯦ꯫ ꯑꯗꯣ ꯃꯊꯪ ꯗꯤꯘꯂꯤ ꯄꯨꯈ꯭ꯔꯤ, ꯑꯗꯨꯃꯥꯏꯅ ꯃꯊꯪ ꯃꯊꯪ ꯀꯣꯏꯔꯨꯔꯅꯤ꯫ ꯑꯗꯣ ꯃꯌꯥꯝꯗ ꯑꯩ ꯚꯤꯗꯤꯑꯣꯁꯦ ꯆꯠꯄ ꯈꯣꯠꯄꯗ ꯃꯌꯥꯝꯅ ꯁꯨꯝ ꯎꯠꯆꯔꯛꯀꯦ ꯀꯃꯥꯏꯅ ꯇꯧꯕ꯫ ꯑꯗꯣ ꯃꯌꯥꯝ ꯑꯩꯒꯤ ꯚꯤꯗꯤꯑꯣꯁꯦ ꯁꯨꯝ ꯌꯦꯡꯕꯤꯌꯨ꯫ ꯑꯗꯨꯗꯤ ꯃꯌꯥꯝ ꯑꯩ ꯚꯤꯗꯤꯑꯣꯁꯦ ꯃꯈꯥ ꯆꯠꯊꯖꯔꯒꯦ, ꯃꯌꯥꯝ ꯁ꯭ꯀꯤꯞ ꯇꯧꯗꯅ ꯌꯦꯡꯕꯤꯌꯨ꯫ ꯑꯗꯣ ꯑꯅꯧꯕ ꯑꯣꯏꯔꯒꯅ ꯑꯩꯒꯤ ꯚꯤꯗꯤꯑꯣꯁꯦ ꯂꯥꯏꯛ, ꯁꯕꯁꯀ꯭ꯔꯥꯏꯕ, ꯀꯣꯃꯦꯟ ꯁꯣꯏꯗꯅ ꯇꯧꯕꯤꯔꯝꯃꯨ꯫ ꯃꯌꯥꯝ ꯑꯩ ꯅꯨꯡꯉꯥꯏ ꯅꯨꯡꯉꯥꯏꯕ ꯚꯤꯗꯤꯑꯣ ꯃꯌꯥꯝꯅ ꯄꯥꯝꯖꯕꯗꯣ ꯁꯨꯝ ꯊꯥꯒꯠꯆꯔꯛꯀꯦ꯫ ꯃꯌꯥꯝ ꯑꯗꯨꯗꯤ ꯑꯩ ꯚꯤꯗꯤꯑꯣꯁꯦ ꯍꯧꯖꯔꯒꯦ꯫ ꯑꯗꯨꯗꯤ ꯑꯩ ꯂꯣꯏꯁꯤꯜꯂꯨꯔꯒꯦ ꯑꯗꯨꯗꯤ ꯃꯌꯥꯝ꯫ So guys, ꯑꯩ ꯍꯧꯖꯤꯛ ꯕ꯭ꯔꯦꯛꯐꯥꯁ ꯇꯧꯔꯦ꯫ ꯑꯩꯈꯣꯏ ꯏꯃꯥꯟꯅꯕꯤꯁꯤꯡꯁꯨ ꯇꯧꯏ꯫ ꯍꯧꯖꯤꯛ ꯑꯩ ꯂꯣꯏꯁꯤꯜꯂꯅꯤ꯫ ꯀꯩ ꯍꯥꯏꯕ? ꯑꯩꯈꯣꯏ ꯆꯦꯕꯥꯅ ꯊꯣꯡꯕ ꯐ꯭ꯔꯥꯏ ꯔꯥꯏꯁ ꯌꯥꯝ ꯍꯥꯎꯔꯦ ꯍꯥꯏ꯫ ꯑꯗꯣ ꯍꯧꯖꯤꯛ ꯑꯩꯈꯣꯏ ꯂꯣꯏꯁꯤꯜꯂꯅꯤ꯫ ꯂꯣꯏꯁꯤꯜꯂꯒ ꯑꯃꯨꯛꯀ ꯚꯤꯗꯤꯑꯣ ꯁꯨꯝ ꯃꯊꯪꯗ ꯎꯠꯆꯔꯛꯀꯦ ꯃꯌꯥꯝꯗ꯫ ꯑꯗꯨ ꯑꯣꯏꯗꯤ ꯑꯩꯈꯣꯏ ꯃꯌꯥꯝ ꯂꯣꯏꯁꯤꯟꯅꯔꯤ ꯍꯧꯖꯤꯛ꯫ ꯁꯤꯗ ꯂꯣꯏꯔꯦ ꯑꯩꯈꯣꯏ ꯆꯤꯆꯦ, ꯁꯤꯅ ꯑꯩꯈꯣꯏꯒꯤ ꯚꯥꯏ, ꯑꯗꯨ ꯂꯣꯏꯔꯦ ꯁꯤꯅ ꯑꯩꯈꯣꯏꯒꯤ ꯕꯆꯥ ꯄꯥꯔꯇꯤ꯫ ꯍꯥꯏ ꯍꯥꯏ꯫ ꯑꯩꯈꯣꯏ ꯍꯧꯖꯤꯛ ꯂꯣꯏꯁꯤꯟꯕ ꯂꯣꯏꯖꯔꯦ꯫ ꯅꯤꯀꯤꯇꯥ ꯁꯤꯗ ꯂꯩꯔꯦ, ꯍꯥꯏ ꯇꯧꯔꯛꯑꯣ꯫ ꯍꯥꯏ ꯃꯌꯥꯝ꯫ ꯃꯈꯣꯟ ꯇꯥꯔꯦ ꯃꯥ꯫ ꯑꯗꯨ ꯂꯣꯏꯁꯤꯟꯕ ꯂꯣꯏꯖꯔꯦ꯫ ꯑꯩꯈꯣꯏ ꯆꯤꯆꯦ ꯁꯨꯅꯤꯇꯥ ꯋꯥꯠꯂꯤ ꯂꯣꯏꯁꯤꯟ ꯂꯣꯏꯒꯗꯕ꯫ ꯑꯗꯣ ꯑꯩꯈꯣꯏ ꯍꯧꯖꯤꯛ ꯚꯤꯗꯤꯑꯣ ꯁꯦꯝꯃꯤ꯫ ꯑꯗꯣ ꯆꯠꯂꯒ ꯃꯌꯥꯝꯅ ꯁꯨꯝ ꯎꯠꯆꯔꯛꯀꯦ ꯀꯣ꯫ One eternity later. Guys, ꯑꯩꯈꯣꯏ ꯍꯧꯖꯤꯛ ꯊꯣꯛꯂꯛꯑꯦ ꯂꯣꯏꯁꯤꯟꯅ ꯂꯣꯏꯅꯅ꯫ ꯑꯥꯗꯩ ꯇꯣꯡꯉꯁꯤ, ꯊꯣꯛꯂꯛꯁꯤ꯫ ꯅꯤꯀꯤꯇꯥ ꯂꯩꯔꯦ, ꯑꯥꯗ ꯆꯤꯆꯦ ꯁꯨꯅꯤꯇꯥ꯫ ꯑꯩꯈꯣꯏ ꯍꯧꯖꯤꯛ ꯒꯂꯤꯗꯩ ꯊꯣꯛꯂꯛꯏ꯫ ꯆꯤꯆꯦ ꯁꯨꯅꯤꯇꯥ꯫ ꯍꯥꯏ꯫ ꯁꯤꯗ ꯁꯟ ꯚꯦꯂꯤ ꯍꯣꯁꯄꯤꯇꯥꯜ ꯂꯩꯔꯦ꯫ ꯑꯩꯈꯣꯏ ꯏꯃꯥꯟꯅꯕꯤꯁꯤꯡ ꯂꯥꯛꯇ꯭ꯔꯤ, ꯊꯣꯛꯂꯛꯑꯦ ꯍꯧꯖꯤꯛꯇ꯫ ꯈꯔ ꯌꯥꯡ ꯂꯥꯛꯑꯣ꯫ ꯑꯥꯗ ꯂꯩꯔꯦ ꯃꯦꯟ ꯔꯣꯗ꯫ ꯑꯩꯈꯣꯏ ꯃꯌꯥꯝ ꯍꯧꯖꯤꯛ ꯔꯣꯗꯁꯦ ꯀ꯭ꯔꯣꯁ ꯇꯧꯒꯦ꯫ ꯑꯗꯣ ꯕꯁ ꯂꯩꯖꯔꯦ ꯃꯌꯥꯝ, ꯑꯩꯈꯣꯏ AC ꯕꯁꯇ ꯇꯣꯡꯉꯨꯔꯒꯦ ꯍꯧꯖꯤꯛ꯫ ꯁꯦ, ꯑꯩꯈꯣꯏ ꯍꯧꯖꯤꯛ ꯊꯣꯛꯂꯛꯏꯁꯦ ꯃꯌꯥꯝ ꯗꯥꯎꯟ ꯇꯥꯎꯟꯗꯩꯅꯦꯕ꯫ ꯑꯗꯣ ꯑꯩꯈꯣꯏ ꯍꯧꯖꯤꯛ ꯎꯂꯨꯕꯥꯔꯤ ꯆꯠꯇꯣꯏꯅꯦ꯫ ꯎꯂꯨꯕꯥꯔꯤꯗꯅꯦ ꯑꯩꯈꯣꯏ ꯏꯁꯀꯣꯟ ꯇꯦꯝꯄꯜ ꯂꯩꯗꯣ꯫ ꯑꯗꯨꯒ ꯂꯩꯔꯨꯔꯅꯤ꯫ ꯚꯣꯛ ꯇꯧꯔꯦ꯫ ꯚꯣꯛ ꯇꯧꯔꯦ ꯉꯁꯤ꯫ ꯑꯗꯨꯒ ꯑꯩ ꯀꯣꯟꯅ ꯗꯤꯘꯣꯂꯤ ꯄꯨꯈ꯭ꯔꯤꯗ ꯆꯠꯀꯅꯤ꯫ ꯃꯌꯥꯝ, ꯉꯁꯤꯒꯤ ꯋꯦꯗꯔꯁꯤꯗꯤ ꯈꯤꯇꯪꯈꯛ ꯅꯨꯡꯉꯥꯏ ꯃꯥꯜꯂꯦ꯫ ꯒꯥꯟꯙꯤ ꯃꯥꯟꯗꯕꯗ ꯂꯩꯔꯦ꯫ ꯕꯕꯥ ꯑꯥꯗ ꯂꯥꯛꯑꯦ꯫ ꯈꯨꯁꯤ ꯐꯖ ꯆꯠꯂꯦ ꯉꯁꯤꯗꯤ꯫ ꯑꯗꯨꯅ ꯍꯤꯜꯁꯀꯁꯦ ꯂꯣꯏꯅ ꯇꯠꯂꯦ꯫ ꯅꯨꯡꯁꯤꯗ꯭ꯔꯥ ꯑꯩꯈꯣꯏ ꯏꯕꯥꯏꯁꯦ? ꯁꯥꯅꯨꯗꯤ ꯋꯥꯔꯦ, ꯆꯠꯂꯔꯣꯏꯒꯦ, ꯇꯨꯝꯃꯒꯦ ꯍꯥꯏꯒꯠꯂꯛꯑꯦ꯫ ꯑꯗꯨꯕꯨ ꯎꯄꯥꯏꯗ ꯆꯠꯄ ꯇꯥꯏ꯫ ꯁꯤ ꯂꯥꯛꯑꯣ꯫ ꯃꯌꯥꯝ, ꯑꯁꯤꯒꯤ ꯇꯦꯝꯄꯜꯁꯦ ꯌꯥꯝ ꯐꯖꯕꯅꯦ, ꯈꯨꯐꯖ ꯑꯃ ꯇꯧꯕꯅꯦ꯫ ꯃꯌꯥꯝꯗ ꯑꯩ ꯎꯠꯆꯔꯛꯀꯦ꯫ ꯑꯗꯣ ꯑꯩꯈꯣꯏ ꯁꯨꯃꯥꯏꯅ ꯇꯧꯔꯒ ꯂꯦꯐ ꯁꯥꯏꯗꯇ ꯍꯥꯏꯗꯣꯏꯅꯦ, ꯁꯣꯝꯗ ꯂꯦꯐ ꯁꯥꯏꯗꯇ ꯍꯥꯏꯗꯣꯏꯅꯦ꯫ ꯋꯥꯔꯕꯣ? ꯍꯥ? ꯀꯣꯏꯕ ꯂꯥꯛꯏꯅꯦ ꯑꯩ꯫ ꯑꯦꯛꯁꯄꯤꯔꯤꯌꯦꯟꯁ ꯀꯃꯥꯏꯅ ꯇꯧꯒꯦ? ꯍꯥ, ꯇꯨꯂꯤ? ꯀꯃꯥꯏꯅ ꯇꯧꯒꯦ? ꯍꯔꯦ ꯀ꯭ꯔꯤꯁꯅ꯫ ꯍꯔꯦ ꯀ꯭ꯔꯤꯁꯅ꯫ ꯀ꯭ꯔꯤꯁꯅ ꯀ꯭ꯔꯤꯁꯅ꯫ ꯀ꯭ꯔꯤꯁꯅ ꯀ꯭ꯔꯤꯁꯅ꯫ ꯍꯔꯦ ꯍꯔꯦ꯫ ꯂꯧꯊꯣ, ꯂꯧꯊꯣ꯫ ꯑꯩꯈꯣꯏ ꯍꯧꯖꯤꯛ ꯃꯟꯗꯤꯔ ꯌꯧꯖꯔꯦ, ꯇꯦꯝꯄꯜ ꯃꯅꯨꯡꯗ ꯂꯩ ꯍꯧꯖꯤꯛ꯫ ꯅꯠꯇ꯭ꯔꯥ? ꯑꯣ, ꯁꯥꯕꯅ꯫ ꯃꯌꯥꯝ, ꯑꯩꯈꯣꯏ ꯍꯧꯖꯤꯛ ꯂꯥꯏ ꯈꯨꯔꯨꯝꯕ ꯂꯣꯏꯖꯔꯦ꯫ ꯁꯤꯅꯤ ꯃꯥꯒꯤ ꯃꯅꯤꯡꯒꯤ ꯐꯣꯇꯣꯁꯨ ꯀꯥꯞꯆꯔꯛꯀꯦ, ꯎꯠꯆꯔꯛꯀꯦ ꯃꯌꯥꯝꯗ꯫ ꯍꯧꯖꯤꯛ ꯑꯩꯈꯣꯏ ꯏꯁꯤꯡ ꯊꯛꯄ ꯆꯠꯂꯤ꯫ ꯎꯐ, ꯁꯥꯕꯅ, ꯃꯈꯣꯡ ꯁꯥꯕꯅ꯫ ꯁꯤꯅ ꯑꯩꯈꯣꯏ ꯚꯣꯛ ꯄꯤꯖꯐꯝꯅꯤ꯫ ꯁꯦ ꯑꯩꯈꯣꯏ ꯍꯧꯖꯤꯛ ꯏꯁꯤꯡ ꯊꯛꯄ ꯂꯥꯛꯏꯅꯤ꯫ ꯌꯥꯝꯅ ꯅꯨꯡꯉꯥꯏ ꯏꯁꯤꯡ ꯊꯛꯄꯁꯨ, ꯑꯏꯪ ꯑꯏꯪꯕ ꯐꯪꯉꯤ꯫ ꯀꯤꯔꯇꯣꯟꯁꯨ ꯍꯧꯖꯤꯛ ꯆꯠꯂꯤꯔꯤ꯫ ꯃꯣꯏ ꯀꯤꯔꯇꯣꯟꯁꯦ ꯃꯌꯥꯝ ꯇꯧꯔꯦ꯫ ꯑꯗꯣ ꯍꯧꯖꯤꯛ ꯑꯩꯈꯣꯏ ꯏꯁꯤꯡ ꯊꯛꯑꯦ꯫ ꯌꯥꯝ ꯏꯪꯉꯦ ꯏꯁꯤꯡꯁꯤꯁꯨ꯫ ꯑꯦꯛꯁꯇ꯭ꯔꯥ ꯁꯨꯃꯥꯏꯅ ꯊꯛꯅꯕ ꯊꯝꯃꯦ ꯁꯥꯏꯠꯇ꯫ ꯈꯨꯠ ꯃꯁꯥ ꯍꯥꯝꯅꯕꯁꯨ ꯌꯥꯝ ꯐꯖꯅ ꯊꯝꯃꯦ꯫ ꯌꯥꯝ ꯅꯨꯡꯉꯥꯏ ꯃꯐꯝꯁꯦ꯫ ꯕ꯭ꯔꯤꯇꯤꯁ ꯑꯃꯜ ꯃꯇꯝꯗ ꯑꯩꯈꯣꯏꯒꯤꯗꯨ ꯁꯤꯗ ꯃꯣꯏꯅ ꯒꯥꯔꯤ ꯊꯧꯔꯝꯕꯗꯣ ꯁꯤꯗ ꯑꯃ ꯂꯩꯔꯦ꯫ ꯃꯌꯥꯝꯗ ꯎꯠꯆꯔꯛꯀꯦ꯫ ꯅꯨꯡꯁꯤꯠꯀꯁꯦ ꯌꯥꯝꯅ ꯄꯤꯁꯐꯨꯜ ꯑꯣꯏꯅ ꯂꯥꯛꯑꯦ ꯃꯌꯥꯝ꯫ ꯁꯤꯗ ꯂꯩꯔꯦ꯫ ꯁꯤꯔꯣ ꯚꯥꯏ? ꯁꯤꯅ ꯀꯩ? ꯁꯦ ꯕ꯭ꯔꯤꯇꯤꯁ ꯃꯇꯝꯒꯤ ꯒꯥꯔꯤꯅꯦꯕꯀꯣ꯫ ꯍꯥ? ꯑꯩꯈꯣꯏ ꯁꯤꯗ ꯂꯩꯈꯤꯅꯤ꯫ ꯍꯣꯔꯦꯟ ꯈꯤꯇꯪꯈꯛ ꯅꯨꯡꯁꯥꯁꯦ ꯈꯤꯇꯪ ꯐꯔꯛꯑꯒ ꯑꯗꯨ ꯑꯣꯏꯔꯗꯤ ꯑꯃꯨꯛꯀ ꯗꯤꯍꯣꯂꯤ ꯄꯨꯈ꯭ꯔꯤ ꯁꯣꯝꯗ ꯆꯠꯂꯨꯅꯤ꯫ ꯑꯗꯨꯁꯨ ꯎꯠꯆꯔꯛꯀꯦ ꯃꯌꯥꯝꯗ꯫ ꯑꯩꯒꯤ ꯕꯦꯇ꯭ꯔꯤꯁꯤꯁꯨ ꯌꯥꯝ ꯌꯥꯎꯗ꯭ꯔꯦ꯫ ꯍꯧꯖꯤꯛ ꯏꯃꯥꯟꯅꯕꯤ ꯐꯣꯇꯣ ꯀꯥꯞꯅꯔꯤ꯫ ꯅꯨꯡꯉꯥꯏꯕ꯭ꯔꯥ? ꯍꯔꯦ ꯀ꯭ꯔꯤꯁꯅ꯫ ꯍꯥ? ꯃꯣꯡꯀꯤ ꯂꯩꯔꯦ ꯑꯗ ꯃꯌꯥꯝ꯫ ꯌꯦꯡꯉꯣ꯫ ꯃꯊꯟꯇ ꯀꯥꯈꯠꯂꯛꯏꯅꯦ ꯌꯦꯡꯉꯣ꯫ ꯍꯔꯦ ꯀ꯭ꯔꯤꯁꯅ꯫ ꯀꯥꯞꯊꯔꯤ, ꯀꯥꯞꯊꯔꯤ, ꯑꯃ ꯚꯤꯗꯤꯑꯣ ꯀꯥꯞꯊꯔꯤ꯫ ꯃꯤꯅꯨꯁꯦ ꯀꯤꯠꯀꯦꯠ ꯄꯤꯖꯒꯦ꯫ ꯀꯤꯠꯀꯦꯠ ꯅꯠꯇ꯭ꯔꯥ? ꯑꯃꯦꯟꯕ ꯃꯆꯥꯅꯤ ꯁꯦ꯫ ꯆꯥꯔꯣ꯫ ꯉꯥ ꯆꯥꯕ ꯃꯆꯥꯅꯤ ꯃꯥ꯫ ꯂꯩ, ꯂꯩ꯫ ꯒꯥꯏꯁ, ꯑꯩꯈꯣꯏ ꯍꯧꯖꯤꯛ ꯇꯨꯀꯣꯟ ꯂꯧꯔꯦ꯫ ꯆꯥꯛ ꯆꯥꯕꯒꯤ, ꯚꯣꯛ ꯆꯥꯕꯒꯤ ꯇꯨꯀꯣꯟꯁꯨ ꯂꯧꯕ ꯂꯥꯛꯏ꯫ ꯃꯌꯥꯝ ꯆꯥꯛ ꯆꯥꯕ ꯂꯥꯛꯅꯔꯤ ꯍꯧꯖꯤꯛ꯫ हरे कृष्णा माता जी, गेट छोड़ दीजिए कृपा करके। ꯋꯥꯔꯕꯣ? ꯉꯁꯤ ꯑꯍꯤꯡ ꯀꯅꯥꯝ ꯇꯨꯝꯃꯣꯏ꯫ ꯑꯣꯀꯦ꯫ ꯑꯩꯈꯣꯏ ꯍꯧꯖꯤꯛ ꯆꯥꯛ ꯆꯥꯕ ꯂꯣꯏꯔꯦ꯫ ꯑꯩꯅ ꯂꯥꯛꯇ ꯈꯔꯦ꯫ ꯍꯧꯖꯤꯛ ꯁꯤꯅ ꯏꯁꯀꯣꯟ ꯇꯦꯝꯄꯜꯒꯤ ꯕꯦꯛ ꯁꯥꯏꯠ꯫ ꯁꯤꯗ ꯑꯩꯈꯣꯏ ꯐꯣꯇꯣ ꯁꯨꯠ ꯉꯥꯏꯍꯥꯛ ꯇꯧꯔꯅꯤ꯫ ꯃꯣꯏ ꯀꯟꯅ ꯗꯦꯀꯣꯔꯦꯠ ꯇꯧꯕꯒꯤ ꯀꯟꯅ ꯇꯧꯔꯤ, ꯃꯣꯏ ꯐꯪꯁꯟ ꯇꯧꯗ ꯃꯥꯜꯂꯦ꯫ ꯆꯠꯂꯝꯗꯥꯏꯒꯤ ꯂꯥꯏꯁꯨ ꯈꯣꯏꯔꯝꯖꯔꯦ, ꯀꯤꯔꯇꯣꯟꯁꯨ ꯉꯥꯏꯍꯥꯛ ꯌꯥꯎꯖꯔꯦ꯫ ꯍꯧꯖꯤꯛ ꯌꯨꯝ ꯍꯟꯗ꯭ꯔꯣꯕꯅꯤꯅ ꯂꯥꯏꯁꯨ ꯉꯥꯏꯍꯥꯛ ꯈꯣꯏꯔꯝꯖꯔꯦ꯫ ꯍꯧꯖꯤꯛ ꯁꯥꯏꯠꯇꯁꯨ ꯁꯣꯞ ꯃꯆꯥ ꯑꯃ ꯂꯩ, ꯃꯌꯥꯝꯅ ꯚꯒꯕꯠ ꯒꯤꯇꯥ ꯂꯩꯅꯤꯡꯉꯁꯨ ꯁꯤꯗꯩ ꯁꯨꯝ ꯂꯩꯕ ꯌꯥꯒꯅꯤ꯫ ꯌꯥꯝꯅ ꯅꯨꯡꯉꯥꯏꯕꯅꯦ, ꯌꯥꯝ ꯐꯖꯕꯅꯦ꯫ ꯑꯩꯈꯣꯏ ꯍꯧꯖꯤꯛ ꯄꯨꯡ 4 ꯇꯥꯗꯣꯔꯦ꯫ ꯑꯩꯈꯣꯏ ꯍꯧꯖꯤꯛ ꯗꯤꯒꯨꯂꯤ ꯄꯥꯔꯛ ꯇ꯭ꯔꯥꯟꯁꯐꯔ ꯑꯣꯏꯗꯣꯔꯤ꯫ ꯑꯇꯣꯞꯄ ꯄ꯭ꯂꯦꯁꯇ ꯇ꯭ꯔꯥꯟꯁꯐꯔ ꯑꯣꯏꯗꯣꯔꯦ꯫ ꯑꯩꯈꯣꯏ ꯍꯧꯖꯤꯛ ꯄꯨꯡ 4 ꯇꯥꯗꯣꯔꯕꯅꯤꯅ ꯑꯩꯈꯣꯏ ꯏꯁꯀꯣꯟ ꯃꯟꯗꯤꯔꯗ ꯊꯣꯛꯂꯦ ꯍꯧꯖꯤꯛ꯫ ꯕꯥꯏ ꯕꯥꯏ ꯏꯁꯀꯣꯟ ꯇꯦꯝꯄꯜ꯫ ꯔꯥꯙꯦ ꯔꯥꯙꯦ꯫ ꯔꯥꯙꯦ ꯔꯥꯙꯦ꯫ ꯔꯥꯙꯦ ꯔꯥꯙꯦ꯫ ꯍꯔꯤ ꯕꯣꯜ, ꯍꯔꯤ ꯕꯣꯜ꯫ ꯍꯔꯤ ꯕꯣꯜ꯫ जय श्री कृष्ण चैतन्य प्रभु नित्यानंद श्री अद्वैत गदाधर श्रीवासादि गौर। ꯑꯥꯂꯨ ꯀꯩꯅꯣ ꯁꯦꯝꯕ ꯅꯨꯄꯤꯗꯣ꯫ ꯀꯔꯝꯕꯅꯣ ꯍꯥꯏꯕ? ꯗꯤꯘꯂꯤ ꯄꯨꯈ꯭ꯔꯤ ꯌꯧꯗꯔꯦ ꯍꯧꯖꯤꯛ ꯃꯌꯥꯝ ꯈꯣꯏ꯫ ꯁꯤꯗ ꯂꯩꯔꯦ ꯑꯁꯥꯝ ꯁ꯭ꯇꯦꯠ ꯃ꯭ꯌꯨꯖꯤꯌꯝ꯫ ꯗꯣꯛꯇꯔ ꯚꯨꯄꯦꯟ ꯍꯥꯖꯔꯤꯀꯥ꯫ ꯇꯤꯀꯦꯠ ꯀꯛꯆꯔꯦ ꯑꯩꯈꯣꯏ꯫ ꯍꯧꯖꯤꯛ ꯍꯧꯖꯤꯛ꯫ ꯍꯧꯖꯤꯛ ꯍꯧꯖꯤꯛ꯫ ꯕꯣꯠ ꯇꯣꯡꯉꯤꯅꯦ꯫ ꯕꯣꯠ ꯇꯣꯡꯒꯗ꯭ꯔꯥ? ꯁꯤꯗ ꯂꯩꯔꯦ ꯇꯨ, ꯗꯤꯘꯂꯤ ꯄꯨꯈ꯭ꯔꯤ꯫ ꯑꯩꯈꯣꯏ ꯍꯧꯖꯤꯛ ꯕꯣꯠ ꯇꯣꯡꯕ ꯆꯠꯂꯤ꯫ ꯑꯗꯣ ꯃꯌꯥꯝ, ꯑꯁꯤ ꯄꯨꯈ꯭ꯔꯤꯁꯦ ꯑꯃ ꯃꯔꯝꯗ ꯑꯩꯅ ꯑꯩꯒꯤ ꯍꯤꯁꯇ꯭ꯔꯤ ꯂꯥꯏꯔꯤꯛ ꯈꯔ ꯁꯨꯝ ꯄꯥꯕꯗ ꯁꯨꯃꯥꯏꯅ ꯈꯪꯉꯤ ꯀꯤ, ꯁꯤ ꯄꯨꯈ꯭ꯔꯤꯁꯦ ꯑꯩꯈꯣꯏꯒꯤ ꯑꯍꯨꯝ ꯄꯥꯜꯂꯤꯉꯩꯗ ꯑꯍꯨꯝ ꯔꯥꯖꯥ ꯑꯃꯅ, ꯃꯤꯡꯗꯤ ꯀꯥꯎꯈ꯭ꯔꯦ꯫ ꯑꯗꯣ ꯃꯥꯅ ꯃꯥꯏ ꯃꯆꯥꯅꯨꯄꯤ ꯊꯥꯖꯕꯗ ꯑꯎꯟꯄꯣꯠ ꯑꯣꯏꯅ ꯁꯤ ꯄꯨꯈ꯭ꯔꯤꯁꯦ ꯇꯧꯈꯤꯕꯅꯦꯅ ꯍꯥꯏꯅ ꯑꯩꯅ ꯄꯥꯕꯗ ꯌꯥꯎꯈꯤ꯫ ꯑꯗꯣ ꯃꯌꯥꯝ, ꯑꯩꯅ ꯍꯥꯏꯁꯦ ꯆꯨꯝꯕ꯭ꯔꯥ ꯆꯨꯝꯗꯕ꯭ꯔꯥ ꯃꯌꯥꯝ ꯀꯣꯃꯦꯟꯗ ꯍꯥꯏꯕꯤꯔꯝꯃꯣ꯫ ꯑꯗꯣ ꯃꯌꯥꯝꯅꯗꯤ ꯍꯦꯟꯅ ꯈꯪꯉꯝꯒꯅꯤ꯫ ꯑꯗꯣ ꯑꯩꯈꯣꯏ ꯍꯧꯖꯤꯛ ꯕꯣꯠ ꯇꯣꯡꯉꯨꯒꯦ꯫ ꯂꯥꯎ꯫ ꯑꯩꯒꯤ ꯁꯕꯁꯀ꯭ꯔꯥꯏꯕꯔ ꯃꯅꯨꯡꯗ ꯀꯅꯥ ꯀꯅꯥ ꯒꯨꯋꯥꯍꯥꯇꯤꯗ ꯗꯤꯘꯂꯤ ꯄꯨꯈ꯭ꯔꯤ ꯂꯥꯛꯄ ꯌꯥꯎꯅꯔꯒꯦ, ꯀꯣꯃꯦꯟꯗ ꯍꯥꯏꯕꯤꯔꯝꯃꯣ꯫ ꯑꯩ ꯑꯍꯥꯟꯕ ꯕꯣꯠ ꯇꯣꯡꯗꯣꯏꯅꯦ ꯁꯤꯁꯤꯒꯩꯁꯤꯒ꯫ ꯁꯤꯗꯅꯦ ꯃꯌꯥꯝ ꯕꯣꯠ ꯇꯣꯡꯗꯣꯏꯁꯦ꯫ ꯃꯌꯥꯝ ꯕꯣꯠꯄꯨ ꯂꯩꯔꯤꯕ ꯈꯪꯗꯦꯅꯦ꯫ ꯕꯣꯠ ꯊꯧꯔꯤꯁꯦ꯫ ꯀꯌꯥꯝ ꯂꯨꯔꯝꯒꯅꯤ? ꯈꯪꯗꯦ, ꯍꯤꯒ ꯂꯩꯁꯤꯜꯂꯨꯔꯒꯦ꯫ ꯑꯩꯈꯣꯏꯅ ꯍꯧꯔ ꯑꯁꯣꯝꯗꯩ ꯀꯣꯏꯔ, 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 ꯀꯣꯏꯔ ꯂꯥꯁ ꯀꯣꯏꯁꯟꯅꯤꯀꯣ꯫ ꯍꯧꯖꯤꯛ ꯑꯩ ꯑꯦꯛꯇꯤꯡ ꯈꯔ ꯇꯧꯖꯔꯒꯦ, ꯚꯤꯗꯤꯑꯣꯒꯤ ꯔꯤꯜꯗ ꯊꯥꯡꯒꯠꯅꯕ꯫ Very excited. ꯖꯦꯀꯦꯠ ꯄꯤꯟꯗꯤ ꯂꯧꯔꯣ꯫ ꯚꯥꯏ, ꯀꯃꯥꯏꯅ ꯇꯧꯒꯅꯤ? ꯁꯦ, ꯁꯦ, ꯁꯦ꯫ Are you excited? ꯍꯥ? Yes, yes. Really, yes. ꯚꯥꯏ, ꯑꯗꯨꯃꯥꯏꯅ ꯇꯧꯀꯣ꯫ Are you excited? अच्छा। ꯍꯥ? Okay. Guys, ꯑꯩꯈꯣꯏ ꯍꯧꯖꯤꯛ ꯕꯣꯠ ꯇꯣꯡꯉꯦ꯫ ꯕꯣꯠꯅ ꯄꯨꯡ ꯀꯌꯥ ꯇꯥꯏ? Wow! ꯚꯥꯏ, ꯑꯣꯜꯂꯦ꯫ ꯁꯨꯃꯥꯏꯅ ꯆꯨꯝꯅ ꯐꯝꯃꯣ, ꯚꯥꯏ꯫ ꯑꯩ ꯃꯃꯥꯏ ꯁꯣꯝ ꯂꯩꯗꯣꯏꯃꯤꯅꯦ꯫ अरे तुम एक नहीं, wow! ꯈꯔ ꯅꯨꯡꯉꯥꯏ ꯃꯥꯜꯂꯦ꯫ ꯁꯤꯗꯤ ꯀꯤꯖꯩꯌꯦ꯫ ꯁꯤꯗꯤ ꯀꯤꯖꯩꯌꯦ ꯃꯌꯥꯝ꯫ ꯑꯩꯈꯣꯏ ꯁꯤꯗ ꯈꯤꯇꯪ ꯈꯪꯁꯤꯒꯁꯦ ꯌꯥꯎꯏꯌꯦ꯫ Guys, ꯑꯩꯈꯣꯏ ꯁꯤꯗ one half hour ꯔꯥ? Half an hour. Half an hour ꯂꯩꯗꯣꯏꯅꯤ ꯁꯤꯗ꯫ ꯑꯃꯨꯛꯀ ꯑꯃꯨꯛ ꯉꯥꯏ, ꯑꯃꯨꯛꯀ ꯑꯃꯨꯛ ꯂꯧꯕ ꯌꯥꯏ꯫ ꯍꯥ? ꯑꯃꯨꯛꯀ ꯑꯃꯨꯛ, ꯑꯃꯨꯛ꯫ Per person 30. 7 minute ꯉꯥꯏꯈ꯭ꯔꯦ, ꯑꯗꯣ ꯑꯩꯈꯣꯏ ꯍꯧꯖꯤꯛ ꯆꯠꯂꯅꯤ꯫ ꯆꯠꯀꯦ ꯇꯧꯔꯤ ꯁꯣꯝꯗ꯫ ꯆꯥꯛ ꯊꯣꯡꯉ ꯆꯥꯔꯁꯤ ꯃꯌꯥꯝ꯫ ꯑꯗꯨ ꯉꯁꯤ ꯅꯨꯡꯗꯥꯡ ꯃꯌꯥꯝꯁꯨ ꯀꯧꯁꯦ ꯍꯥꯏꯔꯣ? ꯑꯩꯒꯤ ꯁꯕꯁꯀ꯭ꯔꯥꯏꯕꯔꯁꯤꯡꯁꯨ꯫ ꯑꯃ ꯅꯝꯃꯤ ꯀꯟꯅ ꯚꯤꯗꯤꯑꯣ꯫ ꯕꯥꯏ ꯕꯥꯏ꯫ ꯑꯩꯈꯣꯏꯒꯤ ꯂꯣꯏꯗꯣꯔꯦ꯫ ꯁꯤ ꯕꯣꯠꯁꯦ ꯂꯣꯏꯔꯅꯤ, ꯍꯧꯖꯤꯛ ꯆꯠꯂꯅꯤ, ꯀꯨꯝꯊꯔꯅꯤ꯫ ꯅꯨꯡꯉꯥꯏꯕ꯭ꯔꯥ ꯚꯥꯏ? Yes. Hello, ꯑꯣꯏ꯫ ꯅꯨꯡꯉꯥꯏꯕ꯭ꯔꯥ? ꯃꯌꯥꯝ ꯅꯨꯡꯉꯥꯏꯕꯅ꯫ ꯃꯌꯥꯝꯁꯨ ꯂꯥꯛꯅꯕ ꯍꯥꯏꯕꯤꯌꯨ꯫ ꯃꯌꯥꯝꯁꯨ ꯂꯥꯛꯄꯤꯌꯨ ꯁꯤꯗ, ꯁꯤꯗ ꯅꯨꯡꯉꯥꯏꯕꯅꯤ ꯌꯥꯝꯅ꯫ ꯀꯥꯏ ꯉꯝꯗꯦ, ꯄꯩꯁꯥꯁꯨ꯫ ꯍꯌꯦꯡꯅ ꯀꯥꯏ ꯆꯠꯇꯣꯏꯅꯣ? ꯍꯌꯦꯡ ꯎꯃꯥꯅꯟꯗ ꯃꯌꯥꯝ ꯉꯥꯏꯃꯤꯟꯅꯁꯤ ꯀꯥꯏ꯫ ꯐꯨꯆꯀꯥ ꯆꯥꯒꯦꯅ ꯊꯣꯛꯂꯛꯑꯦ ꯍꯧꯖꯤꯛ꯫ আমাৰ চালি ব্লগ আছে অ'। তো মই পঠাই আছোঁ, লাইক কৰি দিবা, মানে ভিডিঅ' ল'লে। এইটো কি? ꯁꯤꯗ ꯂꯩꯔꯦ ꯑꯩꯈꯣꯏ ꯁ꯭ꯄꯥꯏꯔꯦꯜ ꯐꯣꯇꯣꯗꯒꯤ ꯚꯥꯏꯔꯦꯜ ꯑꯣꯏꯕꯗꯣ꯫ ꯑꯗꯨꯑꯣꯏꯗꯤ ꯒꯥꯏꯁ, ꯑꯩꯈꯣꯏ ꯍꯧꯖꯤꯛ ꯁꯟꯗꯥ ꯇꯥꯔꯦ꯫ ꯀꯣꯏꯕꯁꯨ ꯃꯌꯥꯝ ꯀꯣꯏꯔꯦ, ꯀꯩ ꯀꯩꯅꯣꯁꯨ ꯆꯥꯔꯦ, ꯐꯨꯆꯀꯥ, ꯄꯥꯅꯤꯄꯨꯔꯤ, ꯃꯣꯃꯣ ꯀꯩꯀꯥꯁꯨ ꯃꯌꯥꯝ ꯆꯥꯔꯦ꯫ ꯑꯗꯣ ꯍꯧꯖꯤꯛ ꯑꯩꯈꯣꯏ ꯌꯨꯝꯗ ꯍꯟꯖꯔꯅꯤ꯫ ꯌꯨꯝꯗ ꯍꯜꯂꯒ ꯑꯃꯨꯛ ꯀꯥꯞꯆꯔꯛꯑꯒꯦ꯫ ꯉꯁꯤꯒꯤꯗꯤ ꯑꯣꯏꯅ ꯌꯨꯝ ꯌꯧꯖꯔꯦ꯫ ꯑꯗꯣ ꯑꯩꯒꯤ ꯚꯤꯗꯤꯑꯣ ꯀꯃꯥꯏꯅ ꯇꯧꯒꯦ ꯃꯌꯥꯝ ꯀꯣꯃꯦꯟꯇ ꯍꯥꯏꯕꯤꯔꯝꯃꯣ꯫ ꯑꯗꯣ ꯃꯊꯪꯗꯁꯨ ꯑꯩ ꯚꯤꯗꯤꯑꯣꯁꯦ ꯑꯗꯨꯝ ꯊꯥꯒꯠꯆꯔꯛꯀꯦ꯫ ꯋꯥꯔꯦ ꯉꯁꯤꯒꯤꯗꯤ ꯑꯣꯏꯅ꯫ ꯑꯗꯣ ꯍꯌꯦꯡ ꯎꯃꯥꯅꯟꯗ ꯆꯠꯀꯅꯤ, ꯑꯗꯨꯒꯤꯁꯨ ꯊꯥꯡꯒꯠꯆꯔꯛꯀꯦ꯫ ꯑꯗꯨꯗꯤ ꯉꯁꯤꯒꯤꯗꯤ ꯑꯣꯏꯅ ꯚꯤꯗꯤꯑꯣ ꯁ꯭ꯋꯥꯏꯗ ꯂꯣꯏꯁꯤꯟꯖꯔꯒꯦ꯫ ꯃꯌꯥꯝ ꯑꯩꯒꯤ ꯚꯤꯗꯤꯑꯣ ꯁꯣꯏꯗꯅ ꯌꯦꯡꯕꯤꯌꯨ, ꯁ꯭ꯀꯤꯞ ꯇꯧꯕꯤꯗꯅ꯫ ꯑꯗꯨꯗꯤ thank you for watching. See you in the next vlog. Bye bye.